ꯏꯔꯤꯕ ꯃꯈꯩ ꯂꯣꯏꯅꯥꯏꯗꯕ ꯈꯜꯂꯤꯕ ꯃꯈꯩ ꯂꯣꯏꯈꯟꯗꯕ ꯅꯧꯅ ꯈꯣꯡꯗꯥꯔꯛꯂꯤꯕ ꯑꯏꯕ ꯑꯏꯕꯤꯁꯤꯡꯒꯤ ꯊꯃꯣꯏꯗ ꯃꯌꯣꯜ ꯆꯣꯡꯂꯛꯅꯕ ꯁꯥꯍꯤꯇ꯭ꯌ ꯄꯨꯗꯤꯟꯒꯤ ꯄꯨꯀꯩ ꯆꯥꯎꯈꯠꯅꯕꯒꯤ ꯊꯧꯒꯜ ꯇꯧꯖꯕ ꯄꯥꯟꯗꯝꯗ ꯄꯥꯡꯊꯣꯛꯆꯕ ꯊꯧꯔꯝ ꯁꯩꯔꯦꯡꯏꯁꯤ ꯑꯏꯕ ꯊꯤꯁꯤ ꯑꯍꯥꯟꯕ ꯃꯛꯇꯗ ꯅꯣꯡꯊ꯭ꯔꯃꯝ ꯀꯣꯃꯣꯜ ꯑꯩꯍꯥꯛꯅ ꯃꯤꯌꯥꯝꯒꯤ ꯃꯐꯝꯗ ꯈꯨꯔꯨꯝꯖꯔꯤ ꯆꯠꯈꯤꯕ ꯃꯦ ꯊꯥꯒꯤ ꯅꯣꯡꯁꯤꯡ ꯅꯤꯄꯥꯟ 2022 ꯏꯪ ꯅꯣꯡꯃꯥꯏꯖꯤꯡꯒꯤ ꯌꯥꯏꯐꯔꯕ ꯄꯨꯡꯐꯝꯗ ꯂꯝꯗꯝ ꯑꯁꯤꯒꯤ ꯃꯥꯂꯦꯝ ꯑꯁꯤꯒꯤ ꯑꯣꯖꯥꯁꯤꯡ ꯑꯃꯗꯤ ꯑꯏꯕ ꯑꯏꯕꯤꯁꯤꯡꯅ ꯏꯔꯤꯕ ꯁꯩꯔꯦꯡꯁꯤꯡ ꯑꯁꯤꯗꯒꯤ ꯈꯔꯇꯪ ꯂꯧꯈꯠꯆꯔꯒ ꯁꯩꯔꯦꯡꯏꯁꯤ ꯑꯏꯕ ꯊꯤꯁꯤ ꯍꯥꯏꯅ ꯃꯤꯡꯊꯣꯜꯕ ꯁꯩꯔꯦꯡ ꯄꯥꯊꯣꯛꯄꯒꯤ ꯊꯧꯔꯝ ꯑꯃ ꯃꯤꯌꯥꯝꯒꯤ ꯃꯐꯝꯗ ꯈꯨꯗꯣꯜ ꯇꯝꯖꯕꯒꯤ ꯊꯧꯔꯝ ꯍꯧꯗꯣꯛꯆꯈꯔꯦ ꯊꯧꯔꯝ ꯑꯁꯤ ꯃꯔꯨ ꯑꯣꯏꯅ ꯅꯧꯅ ꯆꯣꯡꯊꯣꯔꯛꯂꯤꯕ ꯑꯏꯕ ꯑꯏꯕꯤꯁꯤꯡꯒꯤ ꯊꯃꯣꯏꯗ ꯁꯩꯔꯦꯡ ꯏꯅꯤꯡꯕꯒꯤ ꯋꯥꯈꯜ ꯃꯌꯣꯜ ꯆꯣꯡꯂꯛꯅꯕꯒꯤ ꯄꯥꯟꯗꯝꯗ ꯄꯥꯟꯗꯝꯖꯔꯒ ꯄꯨꯊꯣꯛꯆꯕꯅꯤ ꯊꯧꯔꯝ ꯑꯁꯤꯅ ꯁꯥꯍꯤꯇ꯭ꯌ ꯄꯨꯗꯤꯟꯒꯤ ꯄꯨꯀꯩ ꯆꯥꯎꯈꯠꯅꯕꯒꯤ ꯊꯧꯒꯜ ꯇꯧꯕ ꯐꯪꯖꯕꯒꯤ ꯈꯨꯗꯣꯡꯆꯥꯕ ꯐꯪꯖꯔꯦ ꯍꯥꯏꯅ ꯂꯧꯖꯔꯦ ꯑꯄꯨꯟꯕ ꯄꯣꯔꯝꯂꯦꯟ ꯃꯔꯨꯞ ꯑꯁꯥꯝ ꯍꯣꯖꯥꯏ ꯔꯦꯖꯤꯁꯇ꯭ꯔꯦꯁꯟ ꯅꯝꯕꯔ 265 के मखादा APM लारेंबी चैनलना पांथोकचदुना लाक्चरिबा सैरेंगिसी अइबथिसी थौरम असिगी मरफु हुमदोय सुबा तांककी सैरेंग पाथोकपगी थौरम असिदा सुबना सैरेंग मंगाका खंगतचदुना ngasi ingkumja lisinganiga kunmarigi Agosto thagi nongsing tarataruk irai namitki yaifharapa pungphamda miyamgi mapamda khudol tamjari APM लारेंबी चैनलना पांथोक्तुना लाक्चरिबा सैरेंगिसी अइबथिसी थौरम असिगी मरफु हुमदोय सुबा तांककी सैरेंग पाथोकपगी थौरम असिदा अहानबगी सैरेंग ओइना लौखतचरे इमा लैपाक मणिपुरगी युमनाम हुइद्रोम मयाय लेकाइदा लैबिरिबी मैदाम तेसमला ओइनामगी सैरेंग मितै पोकपी हाइना मिंगथोलबा सैरेंग असे हौजी तामिनरसी मैदाम तेसमला ओइनामगी सैरेंग मैदामगी खोंथोकता मितै पोकपी सैरेंग APM लाइरेंबी चैनलबु ताबिरिबा ख्वाइखिबि पुनमकबु अहानबा मक्तदा इकोकनोना खुरुमजरी आइगी सैरेंगी ममिंग मैतै पोकपी हे इमा मणिपुर लैते नंगुंबी मालेम सिदा लोइबी चिंसांगना ख्वांगसेत थोलिबी अकनबा मचा पोकपी बीर थंगाल अकनबा मचा पोकपी बीर थंगान पलेमगी मपारिनी मखोइसु कटखिबनी याइबी थवाई कंगलै पोकपी पलेमगी कटखिबनी याइबी थवाई पलेम कंगलै पोकपी पलेमगी थाखिबनी थवाई मपुरोइबगिदमा नुंसी नुंगोनगी वारी कया याइरिबोब थंबानु मोहन सिंह सत्ती कैना हाव कोनुगी नुंगोलबा वारी कयानु ताइबंग सिंथा फाउरिबा ओनख्रे पुंगोन ओनख्रे कदाई चटख्रे ngamnama matamgi ironungda lupkhre thasi khasi loncha sajat phije chakcha hongkhre ima kaplibarani pale ahongba taibang asida khamba ngamdrene ima karamna taithoksige pirangse maitai pokpi pale matang asida ai saireng lojare मरफु हुमदोय सुबा तांककी सैरेंग पाथोकपगी थौरम असिदा अनि सुबा सैरेंग ओइना लौखतचरे इमा लैपाक मणिपुरगी उचोल मखा लकाइदा लैबिरिबी मैदाम लौक्राकपम इबेतोंबिगी सैरेंग इतिहास हाइना मिंगथोलबा सैरेंग असे हौजिक तामिनरसी मैदाम लौक्राकपम इबेतोंबी मसामकी खोंथोकता इतिहास हाइना मिंगथोलबा मसामकी सैरेंग असे APM लाइरेंबी चैनलगी
ꯊꯧꯔꯝꯕꯨ ꯇꯥꯕꯤꯔꯤꯕ ꯈ꯭ꯋꯥꯏꯈꯤꯕꯤꯄꯨ ꯇꯔꯥꯝꯅ ꯑꯣꯛꯆꯔꯤ꯫ ꯑꯩꯒꯤ ꯁꯩꯔꯦꯡ ꯏꯇꯤꯍꯥꯁ ꯍꯥꯡꯗꯣꯛꯂꯤ ꯂꯩꯃꯥꯏ ꯈꯨꯗꯤꯡ ꯏꯔꯝꯃꯤ ꯄꯥꯔꯤ ꯄꯨꯔꯤꯁꯤꯡꯒꯤ ꯆꯠꯅ ꯄꯊꯥꯞ ꯇꯥꯛꯂꯝꯃꯤ ꯄꯥꯎꯇꯥꯛ ꯆꯠꯀꯗ ꯂꯝꯕꯤ ꯆꯥꯒꯗꯕ ꯆꯥꯛꯆꯥ ꯁꯦꯠꯀꯗꯕ ꯐꯤꯖꯦꯠ ꯇꯧꯒꯗꯕ ꯏꯊꯧ ꯊꯛꯁꯤ ꯈꯥꯁꯤ ꯀꯜꯂꯝꯃꯤ ꯃꯐꯝ ꯄꯥꯛ ꯆꯥꯎꯅ ꯏꯇꯤꯍꯥꯁꯀꯤ ꯂꯩꯃꯥꯏꯗ ꯊꯥꯈꯤ ꯊꯋꯥꯏ ꯃꯄꯨꯔꯣꯏꯕꯒꯤꯗꯃꯛ ꯊꯦꯡꯅꯈꯤ ꯂꯥꯜꯂꯣꯡ ꯃꯁꯤꯡ ꯊꯤꯉꯝꯗꯅ ꯊꯅꯝꯃꯤ ꯈꯨꯟꯅꯥꯝ ꯏꯜꯂꯛꯅꯕ ꯇꯨꯡꯗ ꯌꯨꯝꯕꯤꯔꯦꯜꯁꯤꯡꯅ ꯊꯅꯝꯃꯤ ꯈꯨꯟꯅꯥꯝ ꯏꯜꯂꯛꯅꯕ ꯇꯨꯡꯒꯤ ꯌꯨꯝꯕꯤꯔꯦꯜꯁꯤꯡꯅ ꯏꯔꯝꯃꯤ ꯋꯥꯔꯤ ꯃꯩꯇꯩ ꯅꯨꯡꯁꯥꯒꯤ ꯂꯥꯟꯗ ꯊꯧꯕ ꯀꯌꯥꯅ ꯊꯥꯈꯤ ꯊꯋꯥꯏ ꯃꯔꯩꯕꯥꯛꯀꯤꯗꯃꯛ ꯇꯥꯏꯕꯪ ꯁꯦꯝꯕ ꯃꯄꯨꯅ ꯄꯥꯡꯒꯜ ꯀꯟꯕ ꯃꯌꯥꯝꯕ ꯆꯤꯡꯗꯕꯨ ꯈꯨꯟꯗꯥꯔꯣ ꯄꯥꯡꯒꯜ ꯁꯣꯟꯕ ꯃꯅꯥꯎ ꯇꯝꯗꯕꯨ ꯈꯨꯟꯗꯥꯔꯣ ꯄꯤꯕꯤꯈꯤꯕ ꯃꯌꯥꯊꯪ ꯉꯥꯛꯅꯕꯨ ꯆꯠꯈꯤꯕ ꯁꯨꯃꯥꯡ ꯃꯊꯧꯕꯝ ꯃꯦꯔꯥ ꯊꯥꯡꯃꯩ ꯎꯕꯗ ꯅꯤꯡꯁꯤꯡꯉꯁꯤ ꯍꯥꯏꯅꯈꯤꯕ ꯆꯥꯔꯣꯜ ꯁꯨꯔꯣꯜꯁꯤꯡꯅ ꯅꯤꯁꯥꯒꯤ ꯏꯄꯥꯛꯇ ꯇꯥꯎꯔꯤꯕ ꯁꯨꯃꯥꯡ ꯃꯊꯧꯕꯨꯡ ꯃꯦꯔꯥ ꯊꯥꯡꯃꯩ ꯎꯕꯗ ꯅꯤꯡꯁꯤꯡꯉꯁꯤ ꯍꯥꯏꯅꯈꯤꯕ ꯆꯥꯔꯣꯜ ꯁꯨꯔꯣꯜꯁꯤꯡꯅ ꯅꯤꯁꯥꯒꯤ ꯏꯄꯥꯛꯇ ꯇꯥꯎꯔꯕ ꯅꯤꯁꯥꯅ ꯂꯥꯏꯆꯨꯈ꯭ꯔꯕ ꯃꯆꯤꯟ ꯃꯅꯥꯎ ꯃꯃꯥ ꯃꯆꯥ ꯀꯩꯔꯣꯏ ꯂꯩꯀꯥꯏ ꯅꯨꯡꯁꯤꯅ ꯄꯨꯜꯂꯝꯕ ꯅꯨꯡꯁꯤꯒꯤ ꯂꯤꯄꯨꯜ ꯅꯣꯡꯃ ꯀꯥꯡꯗꯅ ꯍꯥꯠꯅꯔꯤ ꯁꯨꯅꯔꯤ ꯅꯨꯄꯤꯒꯤ ꯏꯖꯠꯄꯨ ꯂꯨꯛꯃꯥꯏꯗ ꯌꯣꯟꯕ ꯂꯥꯏꯙꯤꯒꯨꯝ ꯈꯣꯡꯒꯥꯎꯅꯔꯤ ꯂꯥꯎꯕ ꯀꯟꯕꯅ ꯑꯀꯟꯕ ꯁꯛꯂꯕ ꯑꯇꯣꯟꯕꯒꯤ ꯆꯪꯖꯐꯝ ꯂꯩꯇ꯭ꯔꯕ ꯉꯁꯤꯒꯤ ꯁꯃꯥꯖ ꯑꯆꯧꯕꯅ ꯃꯆꯥꯕꯨ ꯇꯨꯍꯠꯄꯤꯔꯕ ꯉꯁꯤꯒꯤ ꯁꯃꯥꯖ ꯑꯆꯧꯕꯅ ꯃꯆꯥꯕꯨ ꯇꯨꯍꯠꯄꯤꯔꯕ ꯑꯉꯧꯕ ꯆꯦꯕꯥꯡꯊꯛꯇ ꯏꯔꯝꯂꯕ ꯏꯇꯤꯍꯥꯁꯄꯨ ꯇꯩꯁꯤꯜꯂꯤ ꯏꯒꯤ ꯀꯥꯂꯤ ꯑꯉꯧꯕ ꯆꯦꯕꯥꯡꯊꯛꯇ ꯏꯔꯝꯂꯕ ꯏꯇꯤꯍꯥꯁꯄꯨ ꯇꯩꯁꯤꯜꯂꯤ ꯏꯒꯤ ꯀꯥꯂꯤ ꯅꯈꯨꯠꯇꯨꯅ ꯆꯠꯀꯗꯕ ꯂꯝꯕꯤ ꯆꯥꯒꯗꯕ ꯆꯥꯛꯆꯥ ꯇꯧꯒꯗꯕ ꯏꯊꯧ ꯃꯌꯦꯛ ꯁꯦꯡꯗ꯭ꯔꯕ ꯁꯦꯝꯃꯤ ꯂꯩꯒꯤ ꯗꯣꯂꯥꯏ ꯀꯠꯂꯤ ꯍꯩꯔꯥꯡ ꯂꯩꯔꯥꯡ ꯂꯥꯎꯏ ꯑꯠꯃꯥ ꯁꯥꯟꯇꯤꯒꯤꯗꯃꯛ ꯀꯔꯝꯕ ꯋꯥꯍꯟꯊꯣꯛꯅꯣ ꯃꯁꯤꯕꯨ ꯉꯁꯤꯒꯤ ꯏꯇꯤꯍꯥꯁ ꯑꯏꯕꯁꯤꯡꯒꯤ ꯈꯣꯔꯖꯩ ꯊꯥꯕ ꯌꯥꯗ꯭ꯔꯕ ꯏꯇꯤꯍꯥꯁ ꯃꯩꯇꯩ ꯄꯣꯛꯄꯤ ꯄꯂꯦꯝꯒꯤ ꯂꯪꯂꯕ ꯁꯅꯥꯒꯤ ꯂꯥꯏꯕꯛꯇ ꯑꯃꯨꯕ ꯀꯥꯂꯤ ꯇꯩꯁꯤꯜꯂꯒꯗꯕ ꯃꯩꯇꯩ ꯄꯣꯛꯄꯤ ꯄꯂꯦꯝꯒꯤ ꯂꯪꯂꯕ ꯁꯅꯥꯒꯤ ꯂꯥꯏꯕꯛꯇ ꯑꯃꯨꯕ ꯀꯥꯂꯤ ꯇꯩꯁꯤꯜꯂꯒꯗꯕ ꯂꯥꯎꯕ ꯉꯝꯗ꯭ꯔꯕꯁꯨ ꯈꯣꯟꯖꯦꯜ ꯍꯧꯅ ꯄꯥꯏꯌꯨꯗꯅ ꯀꯂꯝ ꯅꯈꯨꯠꯇꯨꯗ ꯁꯩꯊꯥꯎꯗꯅ ꯅꯃꯥ ꯂꯩꯕꯥꯛꯀꯤ ꯃꯒꯨꯜ ꯀꯜꯂꯝꯃꯨꯗꯅ ꯏꯇꯤꯍꯥꯁꯀꯤ ꯂꯩꯃꯥꯏ ꯑꯃꯠꯇꯁꯨ ꯊꯅꯝꯃꯨꯗꯅ ꯅꯪꯒꯤ ꯈꯨꯟꯅꯥꯝ ꯃꯗꯨꯁꯨ ꯉꯝꯕ ꯅꯠꯇꯕ ꯍꯪꯂꯤ ꯋꯥꯍꯪ ꯃꯁꯤꯡ ꯊꯤꯉꯝꯗꯅ ꯊꯝꯂꯁꯦ ꯃꯈꯣꯏꯕꯨ ꯁꯥꯗꯨꯅ ꯁꯅꯥꯒꯤ ꯁꯪꯒꯥꯏꯅꯨꯡꯗ ꯅꯈꯨꯠꯇꯨꯅ ꯁꯦꯝꯒꯅꯣ ꯃꯣꯡꯐꯝ ꯆꯨꯈꯠꯀꯅꯣ ꯃꯩꯔꯤ ꯇꯥꯍꯟꯒꯅꯨ ꯇꯥꯡꯒꯣꯏ ꯅꯁꯥꯒꯤ ꯏꯇꯤꯍꯥꯁꯄꯨ ꯇꯥꯡ ꯑꯁꯤꯗ ꯑꯩꯒꯤ ꯁꯩꯔꯦꯡ ꯂꯣꯏꯁꯤꯟꯖꯔꯦ꯫ 34ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯨꯝꯁꯨꯕ ꯁꯩꯔꯦꯡ ꯑꯣꯏꯅ ꯂꯧꯈꯠꯆꯔꯤ ꯑꯁꯥꯝꯒꯤ ꯍꯣꯖꯥꯏ ꯀꯧꯕ ꯂꯝꯗꯝꯒꯤ ꯗꯣꯈꯤꯟ ꯕꯤꯗ꯭ꯌꯥꯅꯒꯔꯗ ꯂꯩꯕꯤꯔꯤꯕꯤ ꯑꯃꯗꯤ ꯈꯨꯟꯅꯥꯏ ꯊꯧꯃꯤ ꯑꯣꯖꯥ ꯂꯩꯈꯤꯗ꯭ꯔꯕ ꯅꯣꯡꯊꯣꯝꯕꯝ ꯃꯪꯒꯣꯜꯒꯤ ꯃꯃꯣꯝ ꯑꯍꯜ ꯇꯥꯎꯔꯦꯝ ꯑꯣꯡꯕꯤ ꯅꯣꯡꯊꯣꯝꯕꯝ ꯅꯤꯡꯉꯣꯜ ꯅꯣꯡꯃꯥꯏ ꯂꯩꯁꯅꯥꯒꯤ ꯁꯩꯔꯦꯡ 13 ꯑꯥꯒꯁ ꯍꯥꯏꯅ ꯃꯤꯡꯊꯣꯜꯂꯕ ꯁꯩꯔꯦꯡ ꯑꯁꯤ ꯏꯪ ꯀꯨꯝꯖꯥ 2014ꯒꯤ
February thagi nongsing tarani panda ayi balup Assam hojaina phongdokraba ayi bi masamaki saireng lairik nungsibi khonjelda phongdokraba saireng amane saireng asibu pathoktuna tahan biribi tauremongbi nongthombam ningol nongmailesna masamak ꯑꯩꯒꯤ ꯁꯩꯔꯦꯡꯒꯤ ꯃꯃꯤꯡ 13 ꯑꯥꯒꯁ ꯂꯥꯛꯂꯦꯡ ꯑꯁꯤꯁꯨ 13 ꯑꯥꯒꯁ ꯃꯤꯇꯩ ꯏꯃꯥꯒꯤ ꯑꯁꯦꯡꯕ ꯃꯄꯥꯔꯤ ꯃꯅꯤꯄꯨꯔ ꯏꯃꯥ ꯂꯩꯄꯥꯛꯀꯤ ꯊꯧꯅꯥ ꯐꯕ ꯅꯣꯡꯁꯥꯕ ꯏꯄꯨꯙꯧ ꯊꯪꯒꯥꯜ ꯇꯤꯀꯦꯟꯗ꯭ꯔ ꯄꯧꯅ ꯃꯊꯧꯅꯥ ꯃꯔꯤꯡꯖꯦꯜ ꯐꯕ ꯊꯥꯡꯒꯤ ꯊꯥꯡꯂꯣꯟꯇꯅ ꯕ꯭ꯔꯤꯇꯤꯁꯁꯤꯡ ꯃꯥꯏꯊꯤꯈ꯭ꯔꯕ ꯃꯤꯇꯩ ꯏꯃꯥꯒꯤ ꯃꯄꯥꯔꯤ ꯍꯦ ꯑꯊꯧꯕ ꯃꯤꯈꯥ ꯄꯣꯟꯕꯒꯤ ꯃꯍꯨꯠꯇ ꯅꯣꯛꯅ ꯅꯣꯛꯅ ꯊꯋꯥꯏ ꯊꯥꯈ꯭ꯔꯕ ꯅꯈꯣꯏꯒꯤ ꯊꯧꯅꯥ ꯂꯤꯡꯖꯦꯜꯗꯣ ꯃꯤꯇꯩꯒꯤ ꯏꯅ ꯂꯩꯔꯤꯕ ꯃꯈꯩ ꯍꯥꯞꯄꯤꯔꯁꯅꯨ ꯈꯥꯡꯕ ꯀꯟꯕꯒꯤ ꯊꯧꯅꯥꯗꯣ ꯃꯈꯣꯏꯒꯨꯝꯕ ꯃꯆꯥ ꯂꯩꯔꯝꯕꯅ ꯃꯤꯇꯩ ꯏꯃꯥꯅ ꯆꯥꯎꯊꯣꯛꯆꯕꯅꯤ ꯉꯁꯤꯒꯤ ꯃꯤꯔꯣꯜꯁꯤꯡꯅ ꯃꯤꯠꯀꯤ ꯄꯤꯅ ꯂꯩꯔꯥꯡ ꯑꯣꯏꯅ ꯅꯤꯡꯉꯝꯗꯕꯒ ꯂꯣꯏꯅꯅ ꯀꯠꯆꯔꯤ ꯂꯩꯔꯥꯡ ꯑꯣꯏꯅ ꯑꯊꯧꯕ ꯅꯈꯣꯏꯒꯤ ꯈꯨꯌꯥꯈꯥꯗ ꯂꯣꯏꯖꯔꯦ APM Larembi Channel na Pangthok Chariba Sairengi si Aiba Thisi Thauramashigi Marphu Humdoi Shuba Tangkaki Saireng Pathokpagi Thauramashida Mari Shuba Saireng Waina Laukachari Imalaipak Manipurigi Yairipok Tulihal Kauba Lamdamda Laibiriba Oja Are Mainamgi Saireng Minungsi Haina Mingtholaba Saireng Ase Haujik Taminarasi Oja Are Mainamgi Masamaki Khonthokta Are Mainam Oja Masamaki Saireng Minungsi Haina Mingtholaba Saireng Ase ꯑꯍꯥꯟꯕ ꯃꯛꯇꯗ APM ꯂꯩꯔꯦꯝꯕꯤ ꯆꯦꯅꯦꯜꯕꯨ ꯇꯥꯕꯤꯔꯤꯕ ꯈ꯭ꯋꯥꯏ ꯄꯨꯝꯅꯃꯛꯄꯨ ꯏꯀꯥꯏ ꯈꯨꯝꯅꯕ ꯑꯥꯔꯦ ꯃꯩꯅꯥꯝꯅ ꯎꯠꯆꯔꯤ ꯑꯩꯒꯤ ꯁꯩꯔꯦꯡꯒꯤ ꯃꯃꯤꯡ ꯃꯤꯅꯨꯡꯁꯤ ꯄꯤꯛꯂꯤꯕꯤ ꯃꯆꯥꯅ ꯀꯞꯂꯤ ꯄꯨꯟꯁꯤꯒꯤ ꯃꯤꯀꯞ ꯊꯣꯛꯂꯔꯣꯏꯗꯕ ꯃꯃꯥꯕꯨ ꯅꯣꯝ ꯍꯥꯏꯗꯨꯅ ꯄꯤꯛꯂꯤꯕꯤ ꯃꯆꯥꯅ ꯀꯞꯂꯤ ꯄꯨꯟꯁꯤꯒꯤ ꯃꯤꯀꯞ ꯊꯣꯛꯂꯔꯣꯏꯗꯕ ꯃꯃꯥꯕꯨ ꯅꯣꯝ ꯍꯥꯏꯗꯨꯅ ꯄꯤꯛꯂꯕ ꯂꯧꯈꯣꯡꯗꯒꯤ ꯁꯣꯛꯇꯨꯅ ꯏꯁꯤꯡ ꯄꯤꯛꯂꯕ ꯂꯧꯈꯣꯡꯗꯒꯤ ꯁꯣꯛꯇꯨꯅ ꯏꯁꯤꯡ ꯊꯥꯔꯤ ꯂꯋꯥꯏꯗ ꯃꯃꯥꯏ ꯃꯃꯤꯠꯇ ꯀꯞꯇꯨꯅ ꯃꯃꯥꯕꯨ ꯅꯣꯝ ꯍꯥꯏꯗꯨꯅ ꯍꯧꯗꯣꯛꯂꯤ ꯊꯃꯣꯏ ꯁꯣꯛꯂꯣꯏꯗꯕ ꯀꯅꯥꯕꯨ ꯂꯩꯒꯦ ꯃꯤꯅ ꯃꯤꯕꯨ ꯃꯤꯅꯨꯡꯁꯤ ꯂꯩꯇ꯭ꯔꯕ ꯖꯥꯇꯤ ꯕꯤꯖꯥꯇꯤꯒꯤ ꯑꯈꯨꯕ ꯃꯤꯌꯦꯡꯂꯛꯁꯤꯗ ꯀꯅꯥꯁꯨ ꯂꯩꯖꯗ꯭ꯔꯕ ꯄꯤꯛꯅ ꯎꯂꯦꯟ ꯅꯪꯂꯕꯤꯁꯦ ꯃꯌꯨꯝ ꯃꯀꯩꯁꯨ ꯃꯩꯔꯤꯅ ꯃꯩꯋꯥꯏꯈ꯭ꯔꯕꯗ ꯑꯁꯨꯛꯄ ꯖꯪꯒꯜꯗꯨꯗ ꯃꯗꯣꯝꯇꯔ ꯃꯌꯨꯝ ꯃꯀꯩꯁꯨ ꯃꯩꯔꯤꯅ ꯃꯩꯋꯥꯏꯈ꯭ꯔꯕꯗ ꯑꯁꯨꯛꯄ ꯖꯪꯒꯜꯗꯨꯗ ꯃꯗꯣꯝꯇꯔꯛ ꯑꯀꯤ ꯇꯨꯖꯨꯡ ꯀꯔꯤꯅꯣ ꯈꯪꯗ꯭ꯔꯤꯕ ꯉꯁꯤꯅ ꯍꯌꯦꯡꯒꯤ ꯋꯥꯈꯜ ꯂꯩꯖꯗ꯭ꯔꯤꯕꯤꯗꯨ ꯁꯥ ꯀꯩꯒꯤ ꯃꯆꯤꯟꯖꯥꯛ ꯑꯣꯏꯈ꯭ꯔꯕ ꯅꯨꯡꯉꯥꯏꯒꯗ꯭ꯔ ꯁꯛꯇꯝꯗꯨ ꯎꯕꯗ ꯁꯥ ꯀꯩꯒꯤ ꯃꯆꯤꯟꯖꯥꯛ ꯑꯣꯏꯈ꯭ꯔꯕꯗ ꯅꯨꯡꯉꯥꯏꯒꯗ꯭ꯔ ꯁꯛꯇꯝꯗꯨ ꯎꯕꯗ ꯑꯣ ꯏꯟꯊꯣꯛꯅ ꯐꯠꯇꯦꯗ ꯃꯤꯑꯣꯏꯕ ꯋꯥꯈꯜ ꯈꯟꯕ ꯉꯝꯕ ꯃꯤꯑꯣꯏꯕ ꯅꯈꯣꯏꯅ ꯖꯪꯒꯜꯒꯤ ꯁꯥ ꯑꯣꯜꯂꯕꯗ ꯀꯌꯥ ꯀꯨꯏꯅ ꯂꯩꯈꯤꯅꯤ ꯃꯤꯑꯣꯏꯕ ꯁꯃꯥꯖ ꯅꯈꯣꯏꯅ ꯖꯪꯒꯜꯒꯤ ꯁꯥ ꯑꯣꯜꯂꯕꯗ ꯀꯌꯥ ꯀꯨꯏꯅ ꯂꯩꯈꯤꯅꯤ ꯃꯤꯑꯣꯏꯕ ꯁꯃꯥꯖ ꯅꯣꯡꯃ ꯁꯤꯔꯗꯕ ꯃꯤꯑꯣꯏꯕꯅꯤ ꯀꯥꯎꯕ꯭ꯔꯥ ꯅꯁꯥꯅ ꯅꯁꯥꯕꯨ ꯃꯁꯛ ꯈꯪꯖꯗ꯭ꯔꯕ ꯀꯌꯥꯝ ꯀꯨꯏꯅ ꯍꯤꯡꯈꯤꯅꯤ ꯈꯪꯖꯕ꯭ꯔꯥ ꯈꯟꯊꯁꯤ ꯑꯃꯨꯛꯇ ꯀꯩꯗꯧꯈꯤ ꯑꯆꯤꯛꯄ ꯊꯃꯣꯏꯅꯨꯡꯗꯒꯤ ꯃꯤꯅꯨꯡꯁꯤ ꯑꯈꯥꯛꯄ ꯂꯩꯇꯅ ꯄꯨꯊꯣꯛꯇꯨꯅ ꯑꯏꯪꯕ ꯁꯃꯥꯖ ꯑꯃ ꯁꯦꯝꯂꯁꯤ ꯑꯏꯪꯕ ꯁꯃꯥꯖ ꯑꯃ ꯁꯦꯝꯂꯁꯤ ꯁꯥ ꯉꯥꯒꯤ ꯋꯥꯈꯜ ꯊꯥꯗꯣꯛꯂꯁꯤ ꯉꯁꯤꯅ ꯍꯌꯦꯡꯒꯤ ꯈꯟꯗꯨꯅ ꯉꯁꯤꯅ ꯍꯌꯦꯡꯒꯤ ꯈꯟꯗꯨꯅ Marphu Humdoi Shuba Tangkaki Saireng Pathokpagi Thauramashida Manga Shuba Saireng Oina Laukachari Assamgi Hojai Kauba Lamdamgi Amtola Khulengi Mamang Lekaida Laibiriba Amadi Khunai Thomi Leikhidraba Oja Nongthonbam Mangolgi Mapari Ahan Nongthonbam Maipaksnagi Saireng Lakhini Haina Mingtholaba Saireng Ase Haujik Taminarasi Nongthonbam Maipaksana Masamaki Khonthokta Lakhini Haina Mingtholaba Masamaki Saireng Ase ꯑꯩꯒꯤ ꯁꯩꯔꯦꯡꯒꯤ ꯃꯃꯤꯡ ꯂꯥꯈꯤꯅꯤ
ꯂꯥꯛꯂꯤ ꯂꯥꯛꯂꯤ ꯍꯜꯂꯛꯂꯤ ꯀꯨꯟꯅꯤꯊꯣꯏ ꯄꯥꯟꯕ ꯊꯋꯥꯟ ꯃꯨꯠꯄ ꯃꯥꯡꯕ ꯅꯥꯏꯔꯔꯣꯏ ꯑꯀꯥꯎ ꯄꯔꯩ ꯆꯜꯂꯔꯣꯏ ꯅꯨꯃꯤꯠ ꯊꯥꯅ ꯂꯩꯔꯤ ꯃꯈꯩ ꯃꯥꯂꯦꯝꯗ ꯅꯨꯡꯁꯤꯠꯅ ꯁꯤꯠꯂꯤ ꯃꯈꯩ ꯑꯔꯦꯞꯄ ꯂꯩꯇꯅ ꯂꯥꯛꯈꯤꯅꯤ ꯂꯥꯏꯅꯤꯡꯍꯜ ꯐꯨꯂꯣꯒꯤ ꯃꯄꯣꯛ ꯃꯤꯇꯩ ꯃꯥꯡꯕ ꯇꯥꯔꯦ ꯈꯟꯗꯨꯅ ꯑꯄꯣꯛꯄ ꯃꯄꯨꯅ ꯂꯥꯡꯑꯣꯟ ꯑꯣꯏꯗꯨꯅ ꯅꯥꯎꯔꯤꯌꯥ ꯐꯨꯂꯣ ꯁꯥꯐꯣꯡꯂꯛꯇꯨꯅ ꯂꯩꯈꯥ ꯇꯥꯔꯨꯔꯕ ꯂꯥꯏꯅꯤꯡ ꯂꯥꯏꯁꯣꯜ ꯆꯤꯡꯈꯠꯄꯤꯗꯨꯅ ꯊꯝꯕꯤꯔꯝꯂꯦ ꯅꯍꯧꯅꯅ ꯌꯦꯜꯍꯧ ꯃꯌꯦꯛꯁꯨ ꯄꯨꯊꯣꯛꯄꯤꯗꯨꯅ ꯏꯅꯤꯡꯊꯧ ꯆꯨꯔꯥꯆꯥꯟ ꯃꯥꯡꯗ ꯂꯥꯡꯈꯠꯈꯤ ꯏꯅꯤꯡꯊꯧꯅ ꯑꯆꯥꯟꯕ ꯃꯤꯑꯣꯏ ꯑꯣꯏꯔꯝꯃꯤ ꯍꯦ ꯑꯁꯩꯕ ꯅꯍꯥꯛꯀꯤ ꯌꯥꯋꯥꯗꯤ ꯂꯥꯏꯋꯥꯅꯤ ꯃꯥꯒꯤ ꯃꯔꯣꯟꯅ ꯃꯄꯨꯕꯨ ꯁꯣꯟꯒꯅꯤ ꯏꯃꯥꯂꯣꯟꯅ ꯁꯣꯟꯖꯕꯗꯤ ꯂꯥꯏꯔꯩꯄꯥꯛ ꯌꯧꯖꯩ ꯂꯥꯏꯋꯥ ꯂꯥꯏꯔꯤꯛ ꯀꯌꯥ ꯏꯔꯗꯨꯅ ꯑꯃꯠꯇ ꯑꯣꯏꯕ ꯑꯁꯦꯡꯕ ꯂꯤꯄꯨꯟꯗ ꯄꯨꯜꯂꯒꯦ ꯈꯟꯅ ꯂꯦꯡꯂꯛꯄ ꯁꯤꯗꯕ ꯃꯤꯡꯈꯩꯒꯤ ꯂꯤꯛꯂꯥꯡ ꯄꯔꯦꯡ ꯌꯨꯝꯊꯣꯡ ꯈꯨꯗꯤꯡ ꯍꯨꯛꯂꯛꯄ ꯎꯗ ꯈꯪꯗ ꯇꯥꯗꯕ ꯂꯩꯈꯤꯗ꯭ꯔꯦ ꯂꯥꯏꯄꯣꯛ ꯑꯣꯏꯅ ꯄꯣꯛꯂꯛꯄꯅ ꯇꯥꯏꯕꯪꯗ ꯀꯨꯏꯅ ꯂꯩꯔꯨ ꯇꯝꯗꯕꯅ ꯏꯉꯥꯒꯤ 6ꯅꯤ ꯄꯥꯟꯕꯗ ꯂꯥꯏꯅꯤꯡꯍꯜ ꯃꯔꯨꯗꯤ ꯃꯄꯨꯒꯤ ꯈꯨꯌꯥꯈꯥꯗ ꯆꯪꯖꯈꯤ ꯃꯤꯌꯥꯝꯅ ꯅꯤꯡꯁꯤꯡꯕꯇ ꯉꯥꯏꯍꯧꯔꯦ ꯃꯄꯨꯒꯤ ꯃꯤꯡꯈꯩ ꯁꯤꯗꯕꯕꯨ ꯑꯌꯥꯝꯕꯅ ꯁꯛꯅ ꯁꯣꯟꯅꯔꯛꯂꯤ ꯌꯥꯏꯐꯔꯦ ꯍꯥꯏꯅ ꯃꯤꯌꯥꯝꯅ ꯁꯣꯟꯅꯔꯤ